ꯀꯥꯡꯂꯣꯟ ꯀꯥꯏꯅ ꯁꯤꯝ ꯀꯥꯔꯗ ꯁꯤꯖꯤꯟꯅꯕꯁꯤꯡ ꯆꯍꯤ 3 ꯖꯦꯜ, ꯂꯥꯈ 50 ꯐꯥꯏꯟ ꯊꯤꯍꯟꯗꯧꯔꯦ꯫ ꯄꯥꯔꯂꯤꯌꯥꯃꯦꯟꯠꯇ ꯄꯥꯁ ꯇꯧꯈꯤꯕ ꯇꯦꯂꯤꯀꯣꯝ ꯕꯤꯜ 2023ꯒꯤ ꯃꯇꯨꯡ ꯏꯟꯅ, ꯑꯔꯥꯟꯕ ꯃꯑꯣꯡꯗ ꯁꯥꯁꯤꯟꯅꯕ ꯃꯤꯡꯅꯆꯤꯡꯕ ꯁꯤꯖꯤꯟꯅꯗꯨꯅ ꯁꯤꯝ ꯂꯧꯗꯨꯅ ꯄꯥꯏꯕꯁꯤꯡ ꯆꯍꯤ 3 ꯐꯥꯎꯕ ꯖꯦꯜꯗ ꯂꯩꯗꯨꯅ ꯂꯨꯄꯥ ꯂꯥꯈ 50 ꯐꯥꯎꯕ ꯐꯥꯏꯟ ꯊꯤꯍꯜꯂꯒꯅꯤ꯫ ꯕꯤꯜ ꯑꯁꯤꯅ ꯃꯣꯕꯥꯏꯜ ꯌꯨꯖꯔ ꯑꯃꯁꯨꯡ ꯇꯦꯂꯤꯀꯣꯝ ꯀꯝꯄꯦꯅꯤꯁꯤꯡꯒꯤ ꯍꯥꯟꯅ ꯆꯠꯊꯔꯝꯕ ꯊꯕꯛꯁꯤꯡꯗ ꯆꯥꯎꯅ ꯑꯍꯣꯡꯕ ꯀꯌꯥꯁꯨ ꯄꯤꯔꯒꯅꯤ꯫ ꯅꯦꯁꯅꯦꯜ ꯁꯦꯀ꯭ꯌꯨꯔꯤꯇꯤꯗ ꯁꯤꯡꯅꯔꯛꯄ ꯃꯇꯝꯗ ꯇꯦꯂꯤꯀꯣꯝ ꯁꯥꯔꯚꯤꯁꯁꯤꯡ ꯑꯁꯤ ꯂꯩꯉꯥꯛꯅ ꯄꯥꯏꯁꯤꯜꯂꯒꯅꯤ꯫ ꯃꯇꯝ ꯈꯔꯒꯤ ꯑꯣꯏꯅ ꯂꯝꯗꯝ ꯑꯁꯤꯒꯤ ꯃꯤꯌꯥꯝꯕꯨ ꯑꯁꯣꯏ ꯑꯉꯥꯝ ꯊꯣꯛꯍꯟꯗꯅꯕꯒꯤꯗꯃꯛ ꯕꯤꯜ ꯑꯁꯤ ꯁꯦꯝꯗꯣꯛꯇꯨꯅ ꯄꯥꯔꯂꯤꯌꯥꯃꯦꯟꯠꯇ ꯄꯥꯁ ꯇꯧꯈꯤꯕꯅꯤ꯫ ꯀꯔꯤꯒꯨꯝꯕ ꯃꯇꯝꯗ ꯄꯕ꯭ꯂꯤꯛ ꯏꯃꯔꯖꯦꯟꯁꯤ ꯂꯩꯔꯛꯄꯗꯁꯨ ꯇ꯭ꯔꯥꯟꯁꯃꯤꯁꯟ ꯂꯦꯞꯍꯟꯗꯨꯅ ꯃꯦꯁꯦꯖꯁꯤꯡꯁꯨ ꯊꯥꯕ ꯌꯥꯍꯟꯗꯕꯒꯤ ꯊꯕꯛꯁꯤꯡ ꯄꯥꯏꯈꯠꯀꯅꯤ꯫ ꯁꯤꯝꯁꯤꯡ ꯑꯁꯤ ꯀꯝꯄꯦꯅꯤꯁꯤꯡꯅ ꯄꯤꯕ ꯃꯇꯝꯗ ꯕꯥꯏꯑꯣꯃꯦꯇ꯭ꯔꯤꯛ ꯗꯥꯇꯥ ꯁꯣꯏꯗꯅ ꯂꯧꯒꯗꯕꯅꯤ꯫ ꯃꯁꯤꯅ ꯇꯦꯂꯤꯀꯣꯝ ꯔꯤꯁꯣꯔꯁꯁꯤꯡ ꯂꯥꯟꯅ ꯁꯤꯖꯤꯟꯅꯍꯟꯗꯕꯗ ꯃꯇꯦꯡ ꯄꯥꯡꯂꯒꯅꯤ꯫ ꯇꯦꯂꯤꯀꯣꯝ ꯀꯝꯄꯦꯅꯤ ꯑꯣꯏꯔꯤꯕ ꯔꯤꯂꯥꯌꯟꯁ ꯖꯤꯑꯣ, ꯑꯦꯌꯔꯇꯦꯜ ꯑꯃꯁꯨꯡ ꯚꯣꯗꯥꯐꯣꯟ ꯑꯥꯏꯗꯤꯌꯥꯒꯤ ꯃꯥꯏꯀꯩꯗꯒꯤꯁꯨ ꯃꯈꯣꯏꯒꯤ ꯁꯕꯁꯀ꯭ꯔꯥꯏꯕꯔꯁꯤꯡꯗ ꯀ꯭ꯂꯣꯟ ꯇꯧꯕ ꯁꯤꯝ ꯀꯥꯔꯗ ꯁꯤꯖꯤꯟꯅꯗꯨꯅ ꯂꯩꯕꯥꯛꯀꯤ ꯁꯦꯀ꯭ꯌꯨꯔꯤꯇꯤꯗ ꯁꯤꯡꯅꯔꯤꯕꯁꯤꯡ ꯂꯦꯞꯅꯕ ꯀꯌꯥꯔꯛ ꯍꯟꯅ ꯈꯪꯍꯟꯈꯤꯕ ꯂꯩꯔꯕꯅꯤ꯫ ꯂꯣꯏꯅꯅ Telecom Regulatory Authority of India, TRAIꯅ ꯍꯥꯟꯅ ꯄꯥꯏꯔꯝꯕ ꯄꯥꯋꯔꯁꯤꯡ ꯑꯗꯨ ꯇꯦꯂꯤꯀꯣꯝ ꯀꯝꯄꯦꯅꯤꯁꯤꯡꯅ ꯈꯪꯍꯜꯂꯛꯄꯒꯤ ꯃꯇꯨꯡ ꯏꯟꯅ ꯈꯔ ꯃꯈꯩ ꯍꯟꯊꯅꯕ ꯋꯥꯐꯝ ꯕꯤꯜ ꯑꯁꯤꯗ ꯌꯥꯎꯔꯦ꯫ ꯃꯁꯤ ꯇꯦꯂꯤꯀꯣꯝ ꯀꯝꯄꯦꯅꯤꯁꯤꯡꯒꯤ ꯑꯣꯏꯅꯗꯤ ꯅꯨꯡꯉꯥꯏꯕ ꯄꯥꯎ ꯑꯣꯏꯔꯦ꯫ ꯀꯝꯄꯅꯤꯁꯤꯡꯅ ꯄꯥꯔꯃꯤꯠ ꯑꯃꯁꯨꯡ ꯔꯦꯖꯤꯁꯇ꯭ꯔꯦꯁꯟꯁꯤꯡ ꯁꯔꯦꯟꯗꯔ ꯇꯧꯔꯛꯄ ꯃꯇꯝꯗ ꯕꯤꯜ ꯑꯁꯤꯅ ꯔꯤꯐꯔ ꯇꯧꯕꯒꯤ ꯈꯨꯗꯣꯡꯆꯥꯕꯁꯨ ꯂꯩꯔꯒꯅꯤ꯫ ꯕꯤꯜ ꯑꯁꯤꯅ ꯕ꯭ꯔꯣꯗꯕꯦꯟ ꯁꯥꯔꯚꯤꯁꯀꯤ ꯃꯇꯥꯡꯗꯁꯨ ꯒ꯭ꯂꯣꯕꯦꯜ ꯁꯦꯇꯦꯂꯥꯏꯠ ꯁꯥꯔꯚꯤꯁ ꯀꯝꯄꯦꯅꯤꯁꯤꯡꯒꯤ ꯃꯇꯨꯡ ꯏꯟꯅ ꯄ꯭ꯔꯣꯕꯤꯖꯟꯁꯤꯡ ꯁꯦꯝꯗꯨꯅ ꯑꯦꯗꯃꯤꯅꯤꯁꯇ꯭ꯔꯦꯇꯤꯚ ꯃꯦꯟꯗꯦꯠꯇ ꯆꯠꯍꯟꯅꯕ ꯍꯥꯏꯔꯦ꯫ ꯑꯗꯨꯕꯨ ꯗꯣꯃꯦꯁꯇꯤꯛ ꯇꯦꯂꯤꯀꯣꯝ ꯀꯝꯄꯦꯅꯤ ꯑꯣꯏꯔꯤꯕ ꯔꯤꯂꯥꯌꯟꯁ ꯖꯤꯑꯣ ꯑꯃꯁꯨꯡ ꯚꯣꯗꯥꯐꯣꯟ ꯑꯥꯏꯗꯤꯌꯥꯅꯗꯤ ꯑꯣꯛꯁꯟ ꯔꯨꯠꯇ ꯑꯣꯏꯅ ꯀꯃꯔꯁꯤꯌꯦꯜꯒꯤ ꯁꯤꯖꯤꯟꯅꯕꯁꯤꯡ ꯑꯁꯤ ꯊꯥꯅꯕ ꯋꯥꯐꯝ ꯄꯨꯊꯣꯛꯈꯤ꯫ ꯑꯗꯨꯕꯨ ꯃꯈꯣꯏꯒꯤ ꯋꯥꯐꯝ ꯑꯗꯨ ꯕꯤꯜ ꯑꯁꯤꯅ ꯑꯌꯥꯕ ꯄꯤꯈꯤꯗ꯭ꯔꯦ꯫ ꯇꯦꯂꯤꯀꯣꯝ ꯀꯝꯄꯦꯅꯤꯁꯤꯡꯗ ꯄꯦꯅꯥꯜꯇꯤ ꯑꯣꯏꯅ ꯂꯩꯉꯥꯛꯅ ꯂꯧꯔꯝꯕ ꯂꯨꯄꯥ ꯀ꯭ꯔꯣꯔ 50 ꯑꯗꯨ ꯂꯨꯄꯥ ꯀ꯭ꯔꯣꯔ 5ꯗ ꯑꯣꯏꯍꯟꯅꯕꯁꯨ ꯕꯤꯜ ꯑꯁꯤꯅ ꯍꯥꯏꯔꯦ꯫ ꯂꯣꯏꯅꯅ ꯕꯤꯜ ꯑꯁꯤꯒꯤ ꯃꯇꯨꯡ ꯏꯟꯅ ꯄ꯭ꯔꯦꯁꯁꯤꯡꯒꯤ ꯑꯣꯏꯅꯗꯤ ꯄꯕ꯭ꯂꯤꯛ ꯏꯃꯔꯖꯦꯟꯁꯤ ꯂꯩꯔꯕꯁꯨ ꯁꯦꯟꯇꯔ ꯅꯠꯇ꯭ꯔꯒ ꯁ꯭ꯇꯦꯠ ꯂꯩꯉꯥꯛꯇ ꯑꯦꯀ꯭ꯔꯤꯗꯤꯇꯦꯠ ꯇꯧꯕ ꯀꯔꯦꯁꯄꯣꯟꯗꯦꯟꯠꯁꯤꯡꯒꯤ ꯑꯣꯏꯅꯗꯤ ꯇ꯭ꯔꯥꯟꯁꯃꯤꯁꯟꯗ ꯑꯀꯥꯏꯕ ꯂꯩꯔꯣꯏ ꯍꯥꯏꯔꯦ꯫